ꯇꯥꯕꯤꯔꯤꯕꯁꯤꯡꯕꯨ ꯃꯅꯤꯄꯨꯔꯤ ꯂꯩꯆꯤꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯇꯝ ꯀꯨꯏꯅ ꯋꯥꯔꯤ ꯂꯦꯞꯂꯨꯔꯕꯒꯤ ꯇꯨꯡꯗ ꯉꯁꯤ ꯑꯃꯨꯛ ꯃꯌꯥꯝꯒꯤ ꯃꯐꯝꯗ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯈꯨꯜꯂꯥꯛꯄꯒꯤ ꯃꯆꯥꯅꯨꯄꯥ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯆꯥꯎꯔꯕ ꯆꯤꯡꯅꯨꯡ ꯑꯃꯗꯅꯤ꯫ ꯆꯤꯡꯅꯨꯡ ꯑꯁꯤꯒꯤ ꯈꯨꯜꯂꯥꯛꯄ ꯑꯃ ꯂꯩꯔꯝꯃꯤ꯫ ꯍꯥꯏꯔꯤꯕ ꯈꯨꯜꯂꯥꯛꯄ ꯑꯁꯦ ꯑꯁꯨꯛꯀꯤ ꯃꯇꯤꯛ ꯃꯊꯧꯅꯥ ꯃꯔꯤꯡꯖꯦꯜ ꯌꯥꯝꯅ ꯐꯕ ꯑꯃꯗꯤ ꯍꯥꯏꯈꯤꯕ ꯋꯥ ꯉꯥꯛꯄ, ꯍꯥꯏꯈ꯭ꯔꯕꯗꯤ ꯑꯃꯨꯛ ꯑꯅꯤꯛ ꯍꯣꯡꯗꯣꯛ ꯍꯣꯡꯖꯤꯟ ꯇꯧꯗꯕ, ꯌꯥꯝꯅ ꯊꯃꯣꯏ ꯆꯦꯠꯄ ꯃꯤꯑꯣꯏ ꯑꯃꯅꯤ꯫ ꯍꯥꯏꯔꯤꯕ ꯈꯨꯜꯂꯥꯛꯄ ꯑꯁꯤꯒꯤꯅꯤ ꯍꯥꯏꯗꯨꯅ ꯃꯆꯥ ꯑꯃ ꯃꯁꯨ ꯑꯃ ꯂꯩꯖꯗꯦ꯫ ꯃꯇꯝ ꯀꯨꯏꯅ ꯌꯨꯝ ꯄꯥꯟꯃꯤꯟꯅꯗꯨꯅ ꯂꯩꯔꯛꯂꯤꯕ ꯈꯨꯜꯂꯥꯛꯄꯤ ꯑꯗꯨꯗ ꯍꯥꯏꯖꯗꯨꯅ ꯃꯈꯣꯏꯒꯤ ꯂꯝ ꯑꯗꯨꯗ ꯂꯩꯔꯤꯕ ꯈ꯭ꯋꯥꯏꯗꯒꯤ ꯍꯦꯟꯅ ꯃꯇꯤꯛ ꯃꯊꯧꯅꯥ ꯂꯩꯕ ꯂꯥꯏ ꯀꯌꯥꯕꯨ ꯅꯤꯡꯖꯗꯨꯅ ꯃꯆꯥ ꯄꯥꯔꯤ ꯏꯃꯣꯝ ꯁꯥꯠꯅꯅꯕ ꯌꯥꯝꯅ ꯀꯟꯅ ꯍꯣꯠꯅꯖꯔꯤ꯫ ꯑꯁꯨꯝꯅ ꯑꯁꯨꯝ ꯍꯣꯠꯅꯔꯛꯄꯅ ꯃꯇꯝ ꯀꯨꯏꯅ ꯃꯃꯤꯠꯇ ꯃꯆꯥ ꯌꯥꯎꯗꯅ ꯑꯁꯨꯝ ꯂꯩꯔꯝꯃꯤ꯫ ꯃꯁꯤꯗꯒꯤꯗꯤ ꯈꯨꯜꯂꯥꯛꯄ ꯑꯗꯨꯒꯤ ꯈꯨꯜ ꯑꯗꯨꯗ ꯌꯥꯝꯅ ꯆꯥꯎꯔꯕ ꯄꯥꯝꯕ ꯀꯩꯔꯦꯜ ꯑꯃ ꯂꯩꯔꯦ ꯍꯥꯏꯕꯒꯤ ꯈꯨꯟꯖꯥꯁꯤꯡꯅ ꯄꯥꯎ ꯄꯤꯔꯔꯦ꯫ ꯃꯇꯝ ꯑꯗꯨꯗ ꯄꯥꯝꯕ ꯀꯩꯔꯦꯜ ꯑꯗꯨꯕꯨ ꯐꯥꯅꯅꯕꯒꯤꯗꯃꯛꯇ ꯈꯨꯟꯖꯥ ꯑꯗꯨꯒꯤ ꯃꯁꯥ ꯃꯎ ꯐꯔꯕ, ꯍꯩꯊꯣꯏ ꯁꯤꯡꯊꯣꯏꯔꯕ, ꯁꯥꯗ ꯂꯥꯟꯗ ꯑꯁꯨꯛꯀꯤ ꯃꯇꯤꯛ ꯍꯩꯔꯕ ꯃꯤꯑꯣꯏ ꯈꯔ ꯈꯟꯒꯠꯇꯨꯅ ꯄꯥꯝꯕ ꯀꯩꯔꯦꯜ ꯑꯗꯨꯅ ꯂꯩꯔꯤꯕ ꯃꯥꯏꯀꯩ ꯑꯗꯣꯝꯗ ꯂꯥꯛꯇꯨꯅ ꯄꯥꯝꯕ ꯀꯩꯔꯦꯜ ꯑꯗꯨꯕꯨ ꯍꯥꯠꯅꯅꯕ ꯊꯤꯔꯤ꯫ ꯑꯁꯨꯝꯅ ꯐꯅ ꯀꯟꯅ ꯊꯤꯔꯕꯁꯨ ꯐꯪꯕ ꯀꯧꯕ ꯃꯔꯩꯇ꯭ꯔꯦ꯫ ꯐꯅ ꯌꯥꯝꯅ ꯊꯤꯔꯕꯁꯨ ꯐꯪꯕ ꯀꯧꯕ ꯂꯩꯇ꯭ꯔꯕ ꯑꯗꯨꯗꯗꯤ ꯈꯨꯟꯖꯥ ꯄꯨꯝꯅꯃꯛ ꯃꯤꯄꯥꯏ ꯊꯕꯥꯏꯅꯔꯦ꯫ ꯃꯗꯣ ꯈꯨꯌꯨꯝ ꯂꯥꯏ ꯁꯣꯏꯗꯅ ꯑꯣꯏꯔꯝꯒꯅꯤ ꯍꯥꯏꯗꯨꯅ ꯃꯌꯥꯝ ꯋꯥ ꯋꯥ ꯂꯥꯎꯅꯔꯛꯂꯤ꯫ ꯃꯁꯤꯒꯤ ꯃꯇꯨꯡ ꯈꯨꯟꯖꯥ ꯄꯥꯈꯪꯁꯤꯡꯅ ꯊꯤꯕ ꯌꯥꯕ ꯊꯤꯔꯕꯁꯨ ꯐꯪꯂꯛꯇ꯭ꯔꯕ ꯑꯗꯨꯗꯗꯤ ꯃꯌꯥꯝ ꯄꯨꯝꯅꯃꯛ ꯌꯨꯝꯗ ꯍꯜꯂꯛꯇꯨꯅ ꯃꯩꯖꯥꯎ ꯊꯥꯗꯨꯅ ꯀꯩꯔꯦꯜ ꯑꯗꯨꯅ ꯈꯨꯜ ꯈꯨꯗꯤꯡꯗ ꯆꯪꯉꯛꯄ ꯉꯝꯗꯅꯕ ꯍꯥꯏꯗꯨꯅ ꯃꯌꯥꯝ ꯁꯂꯨꯞ ꯁꯂꯨꯞ ꯁꯪꯅꯔꯝꯃꯤ꯫ ꯁꯣꯝꯗꯅ ꯈꯨꯂꯥꯛꯄꯒꯤ ꯌꯨꯝꯗꯅꯤ꯫ ꯈꯨꯂꯥꯛꯄ ꯑꯗꯣ ꯃꯍꯥꯛꯀꯤ ꯌꯨꯝꯗ ꯌꯥꯝꯅ ꯅꯨꯡꯉꯥꯏꯅ ꯇꯨꯝꯗꯨꯅ ꯂꯩꯔꯤ꯫ ꯃꯇꯝꯗꯨ ꯑꯍꯤꯡ ꯇꯥꯡꯂꯧ ꯂꯩꯅ ꯊꯦꯡꯂꯛꯂꯕ ꯇꯥꯎꯕ ꯍꯨꯏꯅ ꯂꯥꯛꯅ ꯂꯥꯛꯅ ꯈꯣꯡꯂꯤꯕ ꯊꯥꯕꯜꯅ ꯃꯦꯡꯅ ꯉꯥꯜꯂꯤꯕ ꯃꯇꯝꯅꯤ꯫ ꯇꯥꯟꯖꯥ ꯑꯗꯨꯗ ꯈꯨꯂꯥꯛꯄ ꯑꯗꯨꯒꯤ ꯃꯅꯥꯀꯣꯡꯗ ꯀꯅꯥꯒꯨꯝꯕ ꯇꯝꯕ ꯅꯤꯄꯥ ꯑꯃꯒꯤ ꯈꯣꯟꯖꯦꯜꯗ, "ꯍꯥꯏ, ꯈꯨꯂꯥꯛꯄ, ꯀꯔꯤꯒꯤꯅꯣ ꯅꯍꯥꯛꯅ ꯅꯪꯒꯤ ꯅꯅꯥꯏꯁꯤꯡꯕꯨ ꯊꯥꯔꯛꯇꯨꯅ, ꯈꯨꯟꯖꯥ ꯄꯥꯈꯪꯁꯤꯡꯕꯨ ꯊꯥꯔꯛꯇꯨꯅ ꯑꯩꯕꯨ ꯃꯥꯌꯣꯛꯅꯅꯕ ꯍꯣꯠꯅꯔꯤꯕ? ꯑꯩꯅ ꯄꯥꯝꯂꯤꯕꯗꯤ ꯅꯍꯥꯛ ꯂꯥꯛꯄꯅꯤ꯫ ꯀꯔꯤꯒꯨꯝꯕꯗ ꯅꯍꯥꯛꯅ ꯑꯩꯕꯨ ꯃꯥꯏꯊꯤꯕ ꯄꯤꯕ ꯉꯝꯂꯕꯗꯤ, ꯅꯍꯥꯛꯅ ꯍꯥꯏꯕ ꯑꯃ ꯑꯩꯅ ꯁꯣꯏꯗꯅ ꯌꯥꯒꯅꯤ꯫ ꯑꯗꯨꯒ ꯀꯔꯤꯒꯨꯝꯕꯗ ꯑꯩꯒꯤ ꯈꯨꯠꯇ ꯅꯍꯥꯛ ꯁꯤꯔꯕꯗꯤ, ꯑꯩꯒꯤ ꯏꯆꯥ ꯍꯥꯠꯈꯤꯕꯒꯤ ꯂꯃꯟ ꯁꯤꯡꯒꯗꯧꯔꯤꯕꯅꯤ꯫" ꯑꯗꯨꯝꯅ ꯍꯥꯏꯔꯛꯄꯗ ꯈꯨꯂꯥꯛꯄ ꯑꯗꯨꯅ, "ꯑꯩꯅ ꯀꯅꯥꯒꯤꯁꯨ ꯃꯆꯥ ꯍꯥꯠꯈꯤꯕ ꯂꯩꯇꯦ" ꯍꯥꯏꯔꯛꯂꯤ꯫ ꯋꯥꯐꯝ ꯑꯗꯨ ꯇꯥꯕꯗ ꯈꯨꯂꯥꯛꯄꯒꯤ ꯃꯅꯥꯀꯣꯡꯗ ꯋꯥ ꯉꯥꯡꯂꯤꯕ ꯃꯤꯑꯣꯏ ꯑꯗꯨꯅ ꯍꯥꯏꯔꯛꯂꯤ, "ꯅꯍꯥꯛꯅ ꯅꯣꯡꯃ ꯎꯃꯪꯗ ꯁꯥ ꯇꯥꯟꯕ ꯂꯥꯛꯄꯗ ꯍꯥꯠꯈꯤꯕ ꯄꯥꯝꯕ ꯀꯩꯔꯦꯜ ꯃꯆꯥ ꯑꯗꯣ ꯑꯩꯒꯤꯅꯤ꯫ ꯏꯆꯥ ꯀꯥꯏꯅꯕꯒꯤ ꯃꯩꯆꯥꯛꯅ ꯉꯥꯎꯗꯨꯅ ꯅꯍꯥꯛꯀꯤ ꯈꯣꯡꯒꯨꯜ ꯂꯤꯔꯛꯂꯤꯕꯅꯤ꯫ ꯑꯗꯨꯅ ꯅꯍꯥꯛ ꯈꯨꯜ ꯑꯁꯤꯒꯤ ꯅꯤꯡꯊꯧ ꯑꯃ ꯑꯣꯏꯅ ꯂꯩꯔꯤꯕ ꯅꯠꯇ꯭ꯔꯥ? ꯃꯔꯝ ꯑꯗꯨꯅ ꯅꯍꯥꯛꯅ ꯑꯩꯕꯨ ꯍꯥꯠꯇꯨꯅ ꯅꯆꯥ ꯗꯥꯔ ꯐꯪꯗ꯭ꯔꯕ ꯅꯍꯥꯛ ꯑꯁꯦ ꯐꯪꯍꯟꯕꯤꯒꯦ꯫ ꯅꯍꯥꯛꯅ ꯑꯩꯒꯤ ꯏꯆꯥ ꯍꯥꯠꯈꯤꯕ ꯑꯗꯨꯅ ꯑꯩꯅ ꯁꯥꯞ ꯇꯧꯕꯗꯒꯤ ꯅꯃꯤꯠꯇ ꯅꯆꯥ ꯎꯗ꯭ꯔꯤꯕꯅꯤ꯫ ꯃꯗꯨꯕꯨ ꯇꯤꯡꯀꯣꯛꯄꯤꯒꯦ, ꯂꯥꯏꯀꯣꯛꯄꯤꯒꯦ꯫ ꯑꯩꯒ ꯁꯥꯊꯦꯡꯅꯁꯤ꯫ ꯀꯔꯤꯒꯨꯝꯕꯗ ꯑꯩꯅ ꯉꯝꯗꯨꯅ ꯅꯍꯥꯛꯀꯤ ꯌꯥꯏꯕꯤ ꯂꯧꯔꯕ ꯅꯍꯥꯛꯀꯤ ꯂꯥꯏꯕꯛ ꯑꯣꯏꯖꯧ꯫ ꯀꯔꯤꯒꯨꯝꯕꯗ ꯅꯍꯥꯛꯅ ꯉꯝꯗꯨꯅ ꯑꯩꯕꯨ ꯍꯥꯠꯂꯕꯗꯤ ꯅꯍꯥꯛꯀꯤ ꯄꯥꯞ ꯑꯗꯣ ꯀꯣꯛꯄꯤꯒꯦ꯫" ꯑꯁꯨꯝꯅ ꯍꯥꯏꯔꯝꯂꯒ ꯈꯨꯂꯥꯛꯄꯒꯤ ꯃꯅꯥꯀꯣꯡꯗ ꯖꯨꯔꯨ ꯖꯨꯔꯨ ꯀꯔꯤꯒꯨꯝꯕ ꯈꯔ ꯍꯥꯏꯔꯝꯂꯤꯕ ꯇꯝꯕ ꯅꯤꯄꯥ ꯑꯗꯣ ꯃꯐꯝ ꯈꯪꯗꯅ ꯃꯥꯡꯈ꯭ꯔꯦ꯫ ꯇꯝꯕ ꯅꯤꯄꯥ ꯑꯗꯨꯅ ꯃꯐꯝ ꯈꯪꯗꯅ ꯃꯥꯡꯈ꯭ꯔꯕꯗ ꯈꯨꯂꯥꯛꯄ ꯑꯗꯨꯁꯨ ꯈꯪꯍꯥꯏ ꯈꯪꯖꯤꯜ ꯑꯣꯏꯅ ꯐꯨꯛ ꯍꯧꯒꯠꯂꯛꯂꯤ꯫ ꯈꯨꯂꯥꯛꯄꯤꯅ "ꯀꯔꯤ ꯇꯧꯔꯕꯅꯣ?" ꯍꯥꯏꯗꯨꯅ ꯍꯪꯂꯛꯏ꯫ ꯃꯇꯝ ꯑꯗꯨꯗ ꯈꯨꯂꯥꯛꯄꯅ ꯃꯍꯥꯛꯀꯤ ꯈꯨꯝꯂꯦꯟ ꯃꯪꯂꯥꯟꯗ ꯍꯥꯏꯔꯝꯕ ꯋꯥꯐꯝꯁꯤꯡ ꯑꯗꯣ ꯀꯅꯥꯒꯤ ꯃꯐꯝꯗꯁꯨ ꯍꯥꯏꯗꯣꯛꯂꯔꯣꯏ ꯂꯦꯞꯈ꯭ꯔꯗꯨꯅ ꯃꯍꯥꯛꯀꯤ ꯅꯨꯄꯤ ꯑꯗꯨꯗꯁꯨ ꯍꯥꯏꯗꯣꯛꯈꯤꯗ꯭ꯔꯦ꯫ ꯃꯁꯤꯗꯒꯤꯗꯤ ꯈꯨꯂꯥꯛꯄꯅ, "ꯀꯔꯤꯁꯨ ꯇꯧꯗꯦ꯫ ꯐꯔꯦꯁꯦ, ꯑꯩ ꯄꯥꯝꯕ ꯀꯩꯔꯦꯜ ꯑꯗꯨꯕꯨ ꯊꯤꯕ ꯌꯥꯎꯗꯕ ꯌꯥꯗ꯭ꯔꯦ꯫" ꯑꯁꯨꯝꯅ ꯍꯥꯏꯔꯝꯂꯒ ꯃꯈꯨꯠꯇ ꯈꯨꯠꯆꯥꯕꯤ ꯇꯥ ꯄꯥꯏꯗꯨꯅ ꯃꯍꯥꯛ ꯄꯥꯝꯕ ꯀꯩꯔꯦꯜ ꯑꯗꯨꯕꯨ ꯊꯤꯔꯨꯒꯅꯤ ꯍꯥꯏꯗꯨꯅ ꯊꯣꯔꯛꯂꯤ꯫ ꯑꯁꯨꯝꯅ ꯈꯨꯂꯥꯛꯄ ꯑꯗꯨꯅ ꯊꯣꯛꯂꯛꯄ ꯑꯗꯨ ꯎꯕꯗ ꯃꯐꯝ ꯑꯗꯨꯗ ꯂꯩꯔꯤꯕ ꯃꯤꯑꯣꯏꯁꯤꯡ, ꯇꯝꯕ ꯅꯤꯄꯥꯁꯤꯡ, ꯑꯍꯜꯁꯤꯡ, ꯈꯨꯟꯖꯥꯁꯤꯡ ꯑꯗꯨꯅ ꯈꯨꯂꯥꯛꯄꯗ, "ꯀꯔꯤ ꯃꯇꯧꯅꯣ ꯈꯨꯂꯥꯛꯄ? ꯑꯗꯨꯒꯤꯗꯃꯛꯇꯗꯤ ꯊꯣꯏꯅ ꯍꯦꯟꯅ ꯈꯟꯕꯤꯔꯨꯒꯅꯨ꯫ ꯍꯧꯖꯤꯛꯇꯤ ꯑꯍꯤꯡꯒꯤ ꯃꯇꯝ ꯑꯣꯏꯁꯤꯜꯂꯛꯂꯕꯅꯤꯅ ꯄꯣꯊꯥꯕ ꯐꯩ ꯈꯟꯗꯨꯅ ꯑꯩꯈꯣꯏꯅ ꯆꯥꯎꯔꯕ ꯄꯥꯝꯕ ꯀꯩꯔꯦꯜ ꯑꯗꯨꯕꯨ ꯊꯤꯗꯕꯅꯤ꯫ ꯍꯌꯦꯡ ꯀꯣꯔꯧ ꯍꯦꯛ ꯉꯥꯟꯕꯒ ꯑꯩꯈꯣꯏꯅ ꯁꯨꯡꯁꯣꯏ ꯁꯣꯏꯗꯅ ꯄꯥꯝꯕ ꯀꯩꯔꯦꯜ ꯑꯗꯨꯕꯨ ꯐꯪꯅꯅꯕ ꯊꯤꯒꯅꯤ꯫ ꯀꯔꯤꯒꯤ ꯈꯨꯂꯥꯛꯄꯅ ꯊꯋꯥꯏ ꯋꯥꯕꯅꯣ?" ꯑꯗꯨꯝꯅ ꯍꯥꯏꯔꯛꯄꯗ ꯈꯨꯂꯥꯛꯄꯅ, "ꯑꯩ ꯍꯥꯏꯒꯦ, ꯅꯈꯣꯏ ꯄꯨꯝꯅꯃꯛ ꯇꯥꯎ꯫ ꯑꯩꯅ ꯄꯥꯝꯕ ꯀꯩꯔꯦꯜ ꯑꯗꯨꯕꯨ ꯍꯥꯊꯦꯡꯅꯕ, ꯂꯥꯟꯊꯦꯡꯅꯕ ꯆꯠꯄ ꯃꯇꯝꯗ ꯅꯈꯣꯏ ꯀꯅꯥꯒꯁꯨ ꯆꯠꯃꯤꯟꯅꯔꯣꯏ꯫ ꯑꯩꯒꯤ ꯈꯣꯡꯕꯨ ꯑꯃꯠꯇ ꯌꯥꯎꯗꯅ ꯆꯥꯎꯔꯕ ꯀꯩꯔꯦꯟ ꯀꯩꯖꯥꯎ ꯑꯗꯨꯒ ꯂꯥꯟꯊꯦꯡꯅꯕ ꯆꯠꯀꯗꯧꯔꯤꯕꯅꯤ꯫ ꯀꯔꯤꯒꯨꯝꯕꯗ ꯂꯥꯟꯐꯝ ꯑꯁꯤꯗ ꯑꯩ ꯃꯥꯏꯊꯤꯗꯨꯅ ꯄꯥꯝꯕ ꯀꯩꯔꯦꯟꯒꯤ ꯈꯌꯥꯠꯇ ꯇꯥꯈ꯭ꯔꯕꯁꯨ, ꯂꯩꯀꯥꯏ ꯑꯁꯤꯗ, ꯈꯨꯜ ꯑꯁꯤꯗ ꯂꯩꯔꯤꯕ ꯅꯈꯣꯏ ꯃꯌꯥꯝꯗꯒꯤ ꯊꯣꯏꯗꯣꯛ ꯍꯦꯟꯗꯣꯛꯅ ꯂꯧꯁꯤꯡ ꯆꯥꯎꯕ ꯑꯃꯕꯨ ꯈꯨꯂꯥꯛꯄ ꯍꯥꯞꯄꯨ꯫ ꯀꯔꯤꯒꯨꯝꯕꯗ ꯑꯩꯅ ꯉꯝꯂꯕꯗꯤ ꯄꯥꯝꯕ ꯀꯩꯔꯦꯟ ꯑꯗꯨꯒꯤ ꯂꯨꯔꯦꯟ ꯀꯛꯇꯨꯅ ꯈꯨꯟꯖꯥꯁꯤꯡꯒꯤ ꯃꯐꯝꯗ ꯎꯠꯀꯗꯧꯔꯤꯕꯅꯤ꯫ ꯐꯔꯦ, ꯍꯧꯖꯤꯛꯇꯤ ꯑꯩ ꯆꯠꯂꯒꯦ꯫" ꯑꯁꯨꯝꯅ ꯍꯥꯏꯔꯝꯂꯒ ꯈꯨꯂꯥꯛꯄ ꯆꯤꯡꯅꯨꯡꯒꯤ ꯁꯨꯛꯂꯕ ꯅꯥꯔꯛ ꯃꯣꯡꯁꯣꯡꯗ ꯆꯪꯁꯤꯟꯈ꯭ꯔꯦ꯫ ꯈꯨꯂꯥꯛꯄꯒꯤ ꯃꯇꯤꯛ ꯃꯊꯧꯅꯥ ꯑꯃꯗꯤ ꯃꯍꯥꯛꯀꯤ ꯈꯨꯜ ꯑꯁꯤꯕꯨ ꯌꯥꯝꯅ ꯅꯨꯡꯁꯤꯕꯒꯤ ꯃꯑꯣꯡ ꯎꯕ ꯑꯁꯤꯗ ꯈꯨꯟꯖꯥ ꯄꯨꯝꯅꯃꯛꯅ ꯃꯍꯥꯛꯄꯨ ꯑꯐꯕꯗ ꯑꯣꯏꯁꯤꯅꯨ ꯍꯥꯏꯗꯨꯅ ꯌꯥꯏꯐ ꯃꯪꯒꯣꯜ ꯄꯤꯔꯛꯂꯤ꯫ ꯈꯨꯂꯥꯛꯄꯗꯣ ꯍꯧꯖꯤꯛꯇꯤ ꯃꯁꯥ ꯈꯤꯡꯅ ꯃꯤꯀꯨꯞ ꯅꯥꯍꯨꯝ ꯁꯤꯡꯅ ꯀꯗꯥꯏꯗꯒꯤ, ꯀꯝꯗꯧꯅ, ꯀꯔꯝꯕ ꯃꯐꯝꯗꯒꯤ ꯆꯣꯡꯊꯣꯔꯛꯀꯗꯧꯔꯤꯕꯅꯣ, ꯀꯔꯝꯅ ꯃꯍꯥꯛꯀ ꯂꯥꯟꯊꯦꯡꯅꯒꯗꯧꯔꯤꯕꯅꯣ ꯈꯜꯂ ꯈꯜꯂꯒ ꯃꯍꯥꯛ ꯑꯁꯨꯝ ꯑꯁꯨꯝ ꯆꯪꯁꯤꯜꯂꯛꯂꯤ꯫ ꯊꯥꯕꯜ ꯅꯤꯡꯊꯤꯅ ꯐꯔꯤꯕ ꯑꯍꯤꯡꯒꯤ ꯃꯇꯝ ꯑꯣꯏꯕꯅꯤꯅ ꯑꯗꯨꯃꯛ ꯉꯥꯜꯂꯤꯕꯅꯤ꯫ ꯑꯁꯨꯝ ꯑꯁꯨꯝ ꯅꯥꯔꯛ ꯃꯣꯡꯁꯣꯡ, ꯎꯃꯪ ꯋꯥꯃꯪ ꯃꯔꯛꯇ ꯑꯁꯨꯝ ꯆꯪꯁꯤꯜꯂꯛꯄꯅ ꯍꯧꯖꯤꯛꯇꯤ ꯈꯔ ꯀꯣꯛꯇꯛ ꯇꯧꯕ ꯆꯤꯡꯒꯤ ꯆꯤꯡꯃꯥꯏ ꯑꯃꯒꯤ ꯖꯒꯥ ꯑꯃ ꯌꯧꯁꯤꯜꯂꯛꯂꯤ꯫ ꯈꯨꯂꯥꯛꯄꯅ ꯃꯐꯝ ꯑꯗꯨꯗ ꯂꯦꯞꯂꯒ ꯀꯣꯏꯅ ꯂꯩꯅ ꯌꯦꯡꯂꯤꯉꯩ ꯈꯪꯍꯧꯗꯅ ꯇꯨꯡꯂꯣꯝꯗꯒꯤ ꯉꯔꯪ ꯉꯔꯪ ꯂꯥꯎꯅ ꯉꯪꯕꯒꯤ ꯈꯣꯟꯖꯦꯜ ꯑꯃ ꯇꯥꯔꯛꯂꯤ꯫ ꯈꯣꯟꯖꯦꯜ ꯑꯗꯨ ꯇꯥꯔꯛꯄ ꯑꯗꯨꯗ ꯈꯨꯂꯥꯛꯄ ꯑꯗꯨꯅ "ꯍꯩꯁ, ꯂꯥꯛꯂꯦꯗꯅ ꯁꯤꯗꯤ" ꯑꯁꯨꯝꯅ ꯈꯜꯂꯒ ꯇꯨꯡ ꯂꯩꯗꯨꯅ ꯌꯦꯡꯂꯛꯏ꯫ ꯑꯁꯨꯝꯅ ꯇꯨꯡ ꯂꯩꯗꯨꯅ ꯌꯦꯡꯂꯛꯄꯗ ꯆꯥꯎꯔꯕ ꯄꯥꯝꯕ ꯀꯩꯔꯦꯜ ꯑꯗꯣ ꯉꯪꯗꯨꯅ ꯃꯈꯨꯠ ꯑꯗꯨꯅ ꯂꯩꯃꯥꯏ ꯑꯗꯨꯗ, ꯆꯤꯡꯒꯤ ꯆꯤꯡꯃꯥꯏ ꯑꯗꯨꯗ ꯈꯣꯠꯇꯨꯅ ꯂꯩꯔꯝꯂꯦ꯫ ꯃꯇꯝ ꯑꯗꯨꯗ ꯈꯨꯂꯥꯛꯄ ꯑꯗꯨꯅ ꯍꯥꯏꯔꯛꯂꯤ, "ꯍꯧꯖꯤꯛꯇꯤ ꯅꯍꯥꯛꯅ ꯃꯪꯗ ꯍꯥꯏꯔꯝꯕꯒꯤ ꯃꯇꯨꯡ ꯏꯟꯅ ꯑꯩ ꯂꯥꯛꯂꯦ꯫ ꯅꯪꯒ ꯑꯩꯒ ꯍꯧꯖꯤꯛ ꯁꯥꯊꯦꯡ ꯂꯥꯡꯊꯦꯡꯅꯕ ꯇꯥꯕꯅꯤ꯫ ꯑꯗꯨꯒ ꯅꯍꯥꯛꯅ ꯈꯪꯒꯗꯕꯗꯤ ꯑꯩ ꯑꯁꯦ ꯈꯨꯜ ꯑꯁꯤꯒꯤ, ꯆꯤꯡ ꯑꯁꯤꯒꯤ ꯑꯆꯧꯕ ꯈꯨꯂꯥꯛꯄꯅꯤ꯫ ꯃꯁꯤ ꯍꯥꯏꯕꯁꯤ ꯅꯍꯥꯛꯅ ꯀꯥꯎꯔꯣꯏꯗꯕꯅꯤ꯫" ꯑꯗꯨꯝꯅ ꯍꯥꯏꯔꯛꯄꯗ ꯀꯩ ꯑꯗꯨꯅ ꯉꯪꯗꯨꯅ ꯈꯨꯂꯥꯛꯄ ꯑꯗꯨꯒꯤ ꯃꯥꯏꯀꯩ ꯇꯝꯅ ꯆꯣꯡꯁꯤꯜꯂꯛꯂꯤ꯫ ꯁꯔꯤꯠ ꯁꯔꯥꯛꯇ ꯃꯄꯥꯡꯒꯜꯗ ꯇꯥꯗ꯭ꯔꯕ ꯌꯥꯝꯅ ꯀꯜꯂꯕ ꯈꯨꯂꯥꯛꯄ ꯑꯗꯨꯅ ꯂꯩ ꯂꯩꯗꯨꯅ ꯆꯣꯡꯊꯣꯛꯇꯨꯅ ꯃꯍꯥꯛꯅ ꯄꯥꯏꯔꯤꯕ ꯇꯥ ꯑꯗꯨꯅ ꯀꯩ ꯑꯗꯨꯒꯤ ꯊꯥꯖꯤꯟ ꯐꯥꯎꯅ ꯂꯦꯡꯈ꯭ꯔꯦ꯫ ꯑꯗꯨꯕꯨ ꯊꯣꯏꯗꯣꯛ ꯍꯦꯟꯗꯣꯛꯅ ꯃꯄꯥꯡꯒꯜ ꯀꯜꯂꯕ ꯆꯥꯎꯔꯕ ꯀꯩ ꯑꯗꯨꯗꯤ ꯍꯧꯖꯤꯛꯁꯨ ꯃꯄꯥꯡꯒꯜ ꯍꯟꯗꯕꯒꯨꯝ ꯉꯪꯗꯨꯅ ꯑꯃꯨꯛ ꯆꯣꯡꯁꯤꯜꯂꯛꯂꯤ꯫ ꯃꯇꯝ ꯑꯗꯨꯗ ꯈꯨꯂꯥꯛꯄ ꯑꯗꯨꯅ ꯀꯩ ꯑꯗꯨꯒꯤ ꯊꯥꯖꯤꯟ ꯐꯥꯎꯅ ꯂꯦꯡꯂꯤꯕ ꯃꯍꯥꯛꯀꯤ ꯇꯥ ꯑꯗꯣ ꯁꯠꯇꯨꯅ ꯀꯩ ꯑꯗꯨꯒꯤ ꯂꯨꯁꯝꯗ ꯑꯃꯨꯛ ꯊꯤꯟꯈ꯭ꯔꯦ꯫ ꯑꯁꯨꯝꯅ ꯇꯥ ꯑꯗꯨꯅ ꯍꯟꯖꯤꯟ ꯍꯟꯖꯤꯟ ꯊꯤꯜꯂꯛꯂꯕꯗ ꯄꯥꯝꯕ ꯀꯩꯔꯦꯜ ꯑꯗꯣ ꯃꯄꯥꯡꯒꯜ ꯍꯟꯊꯔꯦ꯫ ꯄꯥꯝꯕ ꯀꯩꯔꯦꯜ ꯑꯗꯣ ꯇꯨꯔꯣꯏ ꯉꯥꯔꯣꯏ ꯆꯠꯂꯛꯄ ꯃꯇꯝ ꯑꯗꯨꯗ ꯈꯨꯂꯥꯛꯄ ꯑꯗꯨꯅ ꯃꯍꯥꯛꯅ ꯄꯥꯏꯔꯤꯕ ꯇꯥ ꯑꯗꯨꯒꯤ ꯇꯥꯒꯤ ꯇꯥꯗꯣꯟ ꯑꯇꯨꯝꯕ ꯑꯗꯨꯅ ꯊꯧꯔꯕ ꯑꯗꯨꯅ ꯀꯩ ꯑꯗꯨꯒꯤ ꯂꯨꯔꯦꯟ ꯀꯛꯈ꯭ꯔꯦ꯫ ꯃꯇꯧ ꯑꯁꯨꯝꯅ ꯀꯩꯒꯤ ꯂꯨꯔꯦꯟ ꯑꯗꯨꯕꯨ ꯂꯨꯁꯝꯗ ꯄꯥꯏꯗꯨꯅ ꯃꯍꯥꯛꯀꯤ ꯈꯨꯜ ꯃꯥꯏꯀꯩ ꯄꯥꯡꯂꯛꯂꯤ꯫ ꯃꯇꯝꯁꯦ ꯅꯣꯡꯁꯨ ꯉꯥꯟꯐꯨꯝ ꯉꯥꯟꯐꯨꯝ ꯇꯧꯔꯛꯂꯕꯅꯤ꯫ ꯅꯣꯡ ꯉꯥꯟꯐꯨꯝ ꯉꯥꯟꯐꯨꯝ ꯇꯧꯔꯛꯂꯕ ꯃꯇꯝ ꯑꯗꯨꯗ ꯈꯨꯂꯥꯛꯄꯅ ꯆꯥꯎꯔꯕ ꯄꯥꯝꯕ ꯀꯩꯔꯦꯜ ꯑꯗꯨꯒꯤ ꯃꯀꯣꯛꯇ ꯄꯥꯏꯗꯨꯅ ꯍꯧꯖꯤꯛ ꯄꯣꯔꯛꯄ ꯑꯗꯨꯗ ꯈꯨꯟꯒꯤ ꯈꯨꯟꯖꯥ ꯄꯨꯝꯅꯃꯛ ꯍꯔꯥꯎ ꯃꯊꯣꯏ ꯀꯥꯔꯤ꯫ ꯈꯨꯂꯥꯛꯄꯒꯤ ꯃꯇꯤꯛ ꯃꯊꯧꯅꯥ ꯃꯄꯥꯡꯒꯜ ꯑꯗꯨꯕꯨ ꯃꯌꯥꯝꯅ ꯊꯥꯒꯠꯅꯔꯤ꯫ ꯃꯇꯧ ꯑꯁꯨꯝꯅ ꯍꯧꯖꯤꯛꯇꯤ ꯈꯨꯂꯥꯛꯄ ꯑꯗꯨꯅ ꯄꯥꯝꯕ ꯀꯩꯔꯦꯜ ꯑꯗꯣ ꯍꯥꯠꯂꯕꯅꯤꯅ ꯈꯨꯂꯥꯛꯄ ꯃꯁꯥꯅ ꯈꯪꯖꯔꯤ, ꯃꯄꯥꯔꯤ ꯃꯃꯣꯝ ꯐꯪꯖꯔꯒꯅꯤ ꯍꯥꯏꯗꯨꯅ꯫ ꯃꯁꯨꯝꯅ ꯇꯧꯗꯨꯅ ꯅꯨꯃꯤꯠ ꯑꯗꯨꯃꯗꯤ ꯌꯥꯝꯅ ꯍꯔꯥꯎ ꯅꯨꯡꯉꯥꯏꯅ ꯄꯥꯡꯊꯣꯛꯈ꯭ꯔꯦ꯫ ꯃꯊꯪꯒꯤ ꯅꯨꯃꯤꯠꯁꯨ ꯑꯗꯨꯃꯉꯥꯏ꯫ ꯅꯨꯃꯤꯠ ꯅꯤꯅꯤ ꯍꯨꯝꯅꯤ ꯍꯔꯥꯎꯕꯒꯤ ꯄꯟꯈꯩ ꯂꯩꯈꯤꯗ꯭ꯔꯦ꯫ ꯃꯁꯤꯒꯤ ꯃꯇꯨꯡ ꯃꯇꯝ ꯈꯔ ꯂꯩꯔꯒ ꯈꯨꯂꯥꯛꯄꯤ ꯑꯗꯣ ꯍꯧꯖꯤꯛꯇꯤ ꯃꯁꯥꯗꯣ ꯍꯥꯟꯅꯒ ꯃꯥꯟꯅꯔꯛꯇ꯭ꯔꯤ꯫ ꯃꯇꯝ ꯑꯗꯨꯗ ꯈꯨꯂꯥꯛꯄꯒꯤ ꯂꯝ ꯑꯗꯨꯗ ꯂꯩꯔꯤꯕ ꯐꯥꯎꯔꯕ ꯑꯃꯥꯏꯕꯤ ꯑꯗꯨꯅ ꯈꯨꯂꯥꯛꯄꯤ ꯑꯁꯦ ꯁꯨꯡꯁꯣꯏ ꯁꯣꯏꯗꯅ ꯃꯃꯤꯠꯇ ꯃꯆꯥ ꯑꯃ ꯎꯖꯔꯒꯅꯤ ꯍꯥꯏꯗꯨꯅ ꯂꯥꯏꯐꯥꯎ ꯇꯧꯔꯛꯂꯤ꯫ ꯋꯥꯐꯝ ꯑꯗꯨ ꯇꯥꯔꯕꯗ ꯂꯩꯔꯤꯕ ꯈꯨꯟꯖꯥ ꯄꯨꯝꯅꯃꯛ ꯍꯔꯥꯎ ꯃꯊꯣꯏ ꯀꯥꯔꯦ꯫ ꯉꯔꯥꯡ ꯉꯍꯥꯟꯇꯅꯤ ꯀꯩꯒꯤ ꯀꯩꯔꯦꯟ ꯀꯩꯖꯥꯎ ꯑꯃꯒꯤ ꯂꯨꯔꯦꯟ ꯀꯛꯇꯨꯅ ꯈꯨꯜ ꯑꯁꯤꯒꯤ ꯍꯔꯥꯎ ꯅꯨꯡꯉꯥꯏꯕ ꯄꯥꯡꯊꯣꯛꯈꯤꯕ꯫ ꯃꯗꯨꯒꯤ ꯃꯇꯨꯡ ꯏꯀꯨꯏ ꯀꯨꯏꯗꯅ ꯊꯥ ꯈꯔ ꯑꯁꯤꯗ ꯑꯃꯨꯛꯀꯁꯨ ꯈꯨꯂꯥꯛꯄꯤꯒꯤ ꯅꯨꯡꯉꯥꯏꯔꯕ ꯄꯥꯎ ꯑꯁꯤꯗ ꯈꯨꯟꯖꯥ ꯄꯨꯝꯅꯃꯛ ꯑꯗꯣ ꯌꯥꯝꯅ ꯍꯔꯥꯎꯅꯔꯤ꯫ ꯃꯇꯧ ꯑꯁꯨꯝꯅ ꯈꯨꯜ ꯑꯗꯨꯗ ꯍꯔꯥꯎ ꯃꯊꯣꯏ ꯀꯥꯅ ꯂꯩꯔꯛꯄꯅ ꯍꯧꯖꯤꯛꯇꯤ ꯈꯨꯂꯥꯛꯄꯤ ꯑꯗꯨꯁꯨ ꯃꯀꯨꯝ ꯃꯊꯥ ꯁꯨꯔꯛꯇꯨꯅ ꯃꯃꯤꯠꯇ ꯃꯆꯥꯅꯨꯄꯤ ꯑꯃ ꯐꯪꯖꯔꯤ꯫ ꯃꯆꯥꯅꯨꯄꯤ ꯑꯃ ꯐꯪꯖꯕ ꯑꯗꯨꯗ ꯈꯨꯂꯥꯛꯄ ꯑꯗꯣ ꯋꯥꯈꯜ ꯈꯔꯗꯤ ꯅꯨꯡꯉꯥꯏꯈꯤꯗꯦ꯫ ꯃꯍꯥꯛꯅ ꯄꯥꯝꯖꯕꯗꯤ ꯄꯥꯔꯤ ꯑꯃ ꯐꯪꯖꯕ ꯑꯗꯣ ꯃꯍꯥꯛꯅ ꯌꯥꯝꯅ ꯄꯥꯝꯖꯈꯤꯕꯅꯤ꯫ ꯑꯗꯨꯕꯨ ꯄꯥꯔꯤ ꯑꯣꯏꯅ ꯂꯥꯛꯇꯕ, ꯃꯃꯣꯝ ꯑꯣꯏꯅ ꯂꯥꯛꯄꯁꯤꯗ ꯊꯋꯥꯏ ꯈꯔꯗꯤ ꯅꯨꯡꯉꯥꯏꯈꯤꯗꯦ꯫ ꯑꯗꯨꯕꯨ ꯊꯣꯏꯅ ꯍꯦꯟꯅ ꯈꯟꯖꯤꯟꯗ ꯃꯌꯥꯝ ꯅꯨꯡꯉꯥꯏꯕꯗꯨꯗ ꯌꯥꯎꯁꯤꯟꯈꯤ꯫ ꯑꯁꯨꯝꯅ ꯇꯧꯗꯨꯅ ꯃꯇꯝ ꯈꯔ ꯑꯃꯨꯛ ꯍꯧꯈ꯭ꯔꯦ꯫ ꯍꯧꯖꯤꯛꯇꯤ ꯃꯍꯥꯛꯀꯤ ꯃꯃꯣꯝ ꯑꯗꯣ ꯆꯥꯎꯕ ꯄꯨꯡꯀꯛ ꯐꯥꯔꯛꯂꯦ꯫ ꯃꯇꯝ ꯑꯗꯨꯗ ꯈꯨꯂꯥꯛꯄꯗꯣ ꯃꯆꯥꯅꯨꯄꯥ ꯑꯃ ꯐꯪꯖꯔꯤ꯫ ꯃꯔꯝ ꯑꯁꯤꯅ ꯈꯨꯂꯥꯛꯄ ꯑꯁꯨꯛꯀꯤ ꯃꯇꯤꯛ ꯍꯔꯥꯎꯖꯈꯤ꯫ ꯃꯔꯝ ꯑꯁꯤꯅ ꯈꯨꯂꯥꯛꯄꯅ ꯃꯍꯥꯛꯀꯤ ꯈꯨꯜ ꯑꯗꯨꯗ ꯊꯥ ꯑꯃ ꯆꯨꯞꯅ ꯍꯔꯥꯎ ꯀꯨꯝꯍꯩ ꯄꯥꯡꯊꯣꯛꯅꯕꯒꯤꯗꯃꯛꯇ ꯍꯥꯏꯈꯤ꯫ ꯃꯁꯤꯒꯤ ꯃꯇꯨꯡ ꯍꯧꯖꯤꯛꯇꯤ ꯈꯨꯂꯥꯛꯄꯒꯤ ꯃꯆꯥꯅꯨꯄꯤ ꯑꯗꯨꯁꯨ ꯐꯅ ꯌꯥꯝꯅ ꯆꯥꯎꯔꯛꯂꯦ꯫ ꯑꯗꯨꯒ ꯃꯍꯥꯛꯀꯤ ꯃꯆꯥꯅꯨꯄꯥ ꯑꯗꯨꯁꯨ ꯅꯣꯡꯃ ꯅꯣꯡꯃꯒꯤ ꯁꯔꯦꯞ ꯀꯥꯡꯗꯣꯡ ꯐꯥꯔꯛꯄꯅ ꯆꯥꯎꯕ ꯃꯄꯨꯡ ꯐꯥꯔꯛꯂꯦ꯫ ꯑꯗꯨꯕꯨ ꯌꯥꯝꯅ ꯀꯟꯅ ꯆꯥꯎꯕꯗꯤ ꯅꯠꯇ꯭ꯔꯤ, ꯃꯆꯦꯅ ꯍꯦꯜꯂꯤ꯫ ꯃꯆꯦꯗꯤ ꯂꯩꯁꯥꯕꯤ ꯃꯆꯥ ꯐꯥꯔꯛꯂꯕꯅꯤ꯫ ꯃꯁꯤꯒꯤ ꯃꯇꯨꯡ ꯈꯨꯜ ꯑꯗꯨꯗ ꯂꯩꯔꯤꯕ ꯈꯨꯟꯖꯥꯁꯤꯡꯅ ꯀꯅꯥ ꯀꯅꯤ ꯉꯥꯡꯅꯕ ꯍꯧꯔꯛꯂꯤ, ꯃꯗꯨꯗꯤ ꯈꯨꯂꯥꯛꯄꯒꯤ ꯍꯟꯗꯛ ꯐꯪꯖꯔꯤꯕ ꯃꯆꯥꯅꯨꯄꯥ ꯑꯁꯦ ꯃꯍꯥꯛꯀꯤ ꯏ ꯅꯠꯇꯦ, ꯑꯇꯣꯞꯄ ꯁꯥꯒꯩꯒꯤ ꯏꯅꯤ꯫ ꯃꯇꯝ ꯀꯨꯏꯅ ꯃꯃꯤꯠꯇ ꯃꯆꯥ ꯌꯥꯎꯖꯗ꯭ꯔꯕ, ꯃꯆꯥ ꯐꯪꯅꯤꯡꯕꯅ ꯉꯥꯎꯔꯕ ꯈꯨꯂꯥꯛꯄꯒꯤ ꯈꯜꯂꯒ ꯈꯨꯂꯥꯛꯄꯤꯅ ꯂꯣꯟꯅ ꯊꯨꯞꯅ ꯊꯕꯛ ꯑꯁꯦ ꯄꯥꯡꯊꯣꯛꯈꯤꯕꯅꯤ ꯍꯥꯏꯗꯨꯅ ꯃꯌꯥꯝ ꯂꯤꯝꯐꯨ ꯂꯤꯝꯐꯨ ꯉꯥꯡꯅꯕ ꯍꯧꯔꯛꯂꯤ꯫ ꯋꯥꯐꯝ ꯑꯁꯤ ꯇꯥꯕꯗ ꯈꯨꯂꯥꯛꯄ ꯊꯋꯥꯏ ꯌꯥꯝꯅ ꯅꯨꯡꯉꯥꯏꯔꯝꯗꯦ꯫ ꯃꯇꯧ ꯀꯔꯝꯅꯅꯣ ꯍꯥꯏꯗꯨꯅ ꯃꯍꯥꯛ ꯌꯥꯝꯅ ꯀꯟꯅ ꯆꯤꯟꯐꯪ ꯋꯥꯐꯪꯅꯗꯨꯅ ꯊꯤꯒꯠꯈꯤ, ꯑꯗꯨꯕꯨ ꯃꯗꯨꯒꯤ ꯆꯞ ꯆꯥꯕꯗꯤ ꯈꯪꯕ ꯉꯝꯈꯤꯗ꯭ꯔꯦ꯫ ꯃꯁꯤꯗꯒꯤꯗꯤ ꯈꯨꯂꯥꯛꯄꯅ ꯂꯥꯏꯒꯤ ꯅꯣꯡꯗꯝ ꯌꯦꯡꯂꯒꯦ ꯈꯟꯈ꯭ꯔꯦ꯫ ꯃꯁꯤꯒꯤ ꯃꯇꯨꯡ ꯅꯣꯡꯃ ꯅꯨꯃꯤꯠ ꯑꯃꯗ ꯆꯥꯎꯔꯕ ꯊꯥꯡꯗꯨ ꯅꯨꯡ ꯑꯄꯥꯛꯄ ꯑꯊꯥꯕ ꯑꯋꯥꯡꯕ ꯑꯅꯤꯈꯛ ꯌꯨꯡꯂꯤ꯫ ꯍꯥꯏꯔꯤꯕ ꯅꯨꯡ ꯑꯁꯦ ꯂꯩꯔꯤꯕ ꯈꯨꯂꯥꯛꯄꯒꯤ ꯃꯆꯥꯅꯨꯄꯤ ꯑꯃꯗꯤ ꯃꯆꯥꯅꯨꯄꯥ ꯑꯗꯨꯗ ꯍꯥꯏꯔꯤ, "ꯇꯥꯔꯤꯕ꯭ꯔꯥ ꯄꯥꯔꯤ, ꯇꯥꯔꯤꯕ꯭ꯔꯥ ꯏꯃꯣꯝ, ꯅꯈꯣꯏ ꯑꯅꯤꯃꯛ ꯇꯥꯎ꯫ ꯅꯄꯥꯕꯨꯡ ꯈꯨꯂꯥꯛꯄ ꯑꯩꯅ ꯍꯥꯏꯔꯤꯕꯁꯤ ꯏꯜꯂꯨ꯫ ꯃꯥꯡꯗ ꯌꯨꯡꯗꯨꯅ ꯂꯩꯔꯤꯕ ꯆꯥꯎꯔꯕ ꯋꯥꯡꯂꯕ ꯅꯨꯡ ꯑꯅꯤ ꯑꯁꯤꯒꯤ ꯃꯅꯨꯡꯗ ꯑꯩꯒꯤ ꯏꯃꯣꯝ ꯑꯣꯏꯕꯤ ꯅꯍꯥꯛꯅ ꯀꯥꯝꯗꯨꯅ ꯑꯁꯣꯝꯒꯤ ꯑꯣꯏꯔꯣꯝ ꯊꯪꯕꯗ ꯂꯩꯔꯤꯕ ꯊꯧꯗꯨ ꯅꯨꯡ ꯑꯁꯤꯕꯨ ꯅꯪꯒꯤ ꯅꯤꯡꯁꯥ ꯁꯣꯔꯅ ꯀꯥꯝꯕꯗ ꯇꯨꯍꯟꯒꯗꯕꯅꯤ꯫ ꯑꯗꯨꯒ ꯑꯩꯒꯤ ꯄꯥꯔꯤ ꯅꯍꯥꯛꯅꯁꯨ ꯌꯦꯠ ꯊꯪꯕꯗ ꯂꯩꯔꯤꯕ ꯆꯥꯎꯔꯕ ꯅꯨꯡꯗꯨꯝ ꯅꯨꯡꯄꯥꯛ ꯑꯋꯥꯡꯕ ꯑꯁꯤꯕꯨ ꯅꯍꯥꯛꯀꯤ ꯅꯤꯡꯁꯥꯅ ꯀꯥꯝꯕꯗ ꯇꯨꯍꯟꯒꯗꯕꯅꯤ꯫ ꯀꯔꯤꯒꯨꯝꯕꯗ ꯇꯨꯕ ꯉꯝꯂꯕꯗꯤ ꯇꯨꯕ ꯉꯝꯍꯜꯂꯤꯕꯗꯣ ꯑꯩꯒꯤ ꯏꯆꯥ ꯑꯁꯦꯡꯕ ꯑꯣꯏꯒꯗꯧꯔꯤꯕꯅꯤ꯫ ꯑꯗꯨꯒ ꯀꯔꯤꯒꯨꯝꯕꯗ ꯇꯨꯕ ꯉꯝꯗꯕ ꯊꯣꯛꯂꯕꯗꯤ ꯇꯨꯕ ꯉꯝꯍꯟꯗ꯭ꯔꯤꯕ ꯏꯆꯥꯗꯣ ꯑꯩꯒꯤꯗꯤ ꯏꯆꯥ ꯅꯠꯇ꯭ꯔꯕꯅꯤ꯫ ꯃꯍꯥꯛꯇꯤ ꯑꯇꯣꯞꯄ ꯏ ꯑꯣꯏꯒꯗꯧꯔꯤꯕꯅꯤ꯫ ꯐꯔꯦ, ꯏꯃꯣꯝ ꯑꯣꯏꯕꯤ ꯅꯍꯥꯛꯅ ꯍꯥꯟꯅ ꯀꯥꯝꯂꯨ꯫" ꯑꯁꯨꯝꯅ ꯍꯥꯏꯔꯛꯄꯗ ꯂꯩꯁꯥꯕꯤ ꯃꯆꯥ ꯐꯥꯔꯕ ꯈꯨꯂꯥꯛꯄ ꯑꯗꯨꯒꯤ ꯃꯃꯣꯝ ꯑꯗꯨꯗꯤ ꯂꯥꯏꯒꯤ ꯁꯛꯇꯤ ꯆꯦꯟꯕ ꯈꯨꯂꯥꯛꯄ ꯑꯗꯨꯒꯤ ꯑꯁꯦꯡꯕ ꯃꯆꯥ ꯑꯣꯏꯕꯅꯤꯅ ꯅꯤꯡꯁꯥ ꯁꯣꯔꯅ ꯀꯥꯝꯕꯗ ꯅꯨꯡ ꯑꯗꯨ ꯇꯨꯔꯤ꯫ ꯑꯃꯔꯣꯝꯗ ꯃꯍꯥꯛꯇꯤ ꯂꯩꯁꯥꯕꯤ ꯃꯆꯥ ꯐꯥꯔꯕꯅꯤ, ꯃꯄꯥꯡꯒꯜ ꯀꯜꯂꯕꯅꯤ, ꯑꯗꯨꯒ ꯃꯍꯥꯛꯀꯤ ꯃꯧꯄ꯭ꯋꯥ ꯑꯣꯏꯔꯤꯕꯗꯨꯗꯤ ꯌꯥꯝꯅ ꯄꯤꯛꯂꯤꯕꯅꯤ꯫ ꯃꯔꯝ ꯑꯗꯨꯅ ꯈꯨꯂꯥꯛꯄ ꯑꯗꯨꯒꯤ ꯇꯁꯦꯡꯕ ꯏ ꯑꯣꯏꯖꯔꯕꯁꯨ ꯃꯍꯥꯛꯀꯤ ꯃꯄꯥꯡꯒꯜ ꯁꯣꯟꯕꯅ ꯃꯍꯥꯛꯅ ꯅꯤꯡꯁꯥ ꯁꯣꯔꯅ ꯀꯥꯝꯕꯗ ꯅꯨꯡ ꯑꯗꯣ ꯇꯨ ꯍꯥꯏꯕ ꯌꯥꯗ꯭ꯔꯦ꯫ ꯃꯁꯤꯗꯒꯤꯗꯤ ꯈꯨꯂꯥꯛꯄ ꯑꯗꯨꯅ ꯍꯥꯏꯔꯤ, "ꯅꯍꯥꯛꯇꯤ ꯑꯩꯒꯤ ꯑꯁꯦꯡꯕ ꯏ ꯅꯠꯇꯕꯅꯤꯅ ꯅꯍꯥꯛꯀꯤ ꯅꯤꯡꯁꯥ ꯁꯣꯔꯅ ꯀꯥꯝꯕꯗ ꯅꯨꯡ ꯑꯁꯦ ꯇꯨꯗ꯭ꯔꯦꯗꯣ꯫ ꯃꯔꯝ ꯑꯗꯨꯅ ꯑꯇꯣꯞꯄ ꯏꯒꯤ ꯏꯌꯥꯟꯅ ꯑꯣꯏꯔꯛꯄ ꯅꯍꯥꯛꯇꯤ ꯑꯩꯒꯤ ꯃꯐꯝ ꯑꯁꯤꯗ ꯂꯩꯕ ꯌꯥꯔꯣꯏ꯫ ꯃꯔꯝ ꯑꯗꯨꯅ ꯅꯍꯥꯛ ꯑꯩꯒ ꯊꯪꯅꯅ ꯂꯩꯔꯤꯕ ꯑꯋꯥꯡꯕ ꯆꯤꯡ ꯑꯁꯤꯒꯤ ꯆꯤꯡꯈꯣꯡꯗ ꯂꯩꯔꯤꯕ ꯆꯤꯡꯒꯤ ꯊꯦꯜ ꯑꯗꯨꯗ ꯂꯩꯔꯨꯔꯣ꯫" ꯑꯁꯨꯝꯅ ꯍꯥꯏꯗꯨꯅ ꯈꯨꯜ ꯑꯗꯨꯗꯒꯤ ꯈꯔ ꯇꯥꯝꯅ ꯂꯩꯈ꯭ꯔꯕ ꯆꯤꯡ ꯑꯗꯨꯗ ꯑꯣꯏꯅ ꯃꯆꯥꯅꯨꯄꯥ ꯑꯗꯣ ꯊꯥꯗꯣꯛꯈꯤ꯫ ꯎꯄꯥꯏ ꯂꯩꯇ꯭ꯔꯕ ꯈꯨꯂꯥꯛꯄ ꯑꯗꯨꯒꯤ ꯃꯆꯥꯅꯤꯄꯥ ꯑꯗꯣ ꯆꯤꯡ ꯑꯗꯨꯗ ꯂꯥꯛꯂꯦ꯫ ꯆꯤꯡ ꯑꯗꯨꯗ ꯃꯍꯥꯛꯀꯤ ꯃꯃꯥ ꯈꯨꯂꯥꯛꯄꯤ ꯑꯃꯗꯤ ꯃꯆꯦ ꯑꯗꯨꯒ ꯇꯧꯗꯨꯅ ꯆꯤꯡ ꯑꯗꯨꯗ ꯂꯥꯛꯂꯗꯨꯅ ꯊꯅꯝꯂꯦ꯫ ꯃꯆꯦꯅ ꯃꯧꯄ꯭ꯋꯥꯗ ꯍꯥꯏꯔꯤ, "ꯅꯨꯃꯤꯠ ꯈꯨꯗꯤꯡꯒꯤ ꯅꯍꯥꯛꯀꯤ ꯆꯥꯛꯀꯤ ꯆꯥꯛꯌꯣꯝ ꯁꯣꯏꯗꯅ ꯄꯨꯔꯛꯀꯅꯤ" ꯍꯥꯏꯗꯨꯅ ꯄꯥꯎꯗꯝꯂꯝꯂꯤ꯫ ꯃꯃꯥꯅꯁꯨ ꯍꯥꯏꯔꯤ, "ꯅꯪꯒꯤꯗꯃꯛꯇ ꯁꯨꯡꯁꯣꯏ ꯁꯣꯏꯗꯅ ꯅꯍꯥꯛꯀꯤ ꯇꯔꯥ ꯃꯊꯦꯜ ꯂꯥꯡꯗꯨꯅ ꯊꯤꯜꯂꯛꯀꯦꯀꯣ" ꯍꯥꯏꯔꯝꯗꯨꯅ ꯍꯧꯖꯤꯛꯇꯤ ꯅꯨꯄꯥ ꯃꯆꯥ ꯑꯗꯨꯒꯤ ꯃꯃꯥ ꯈꯨꯂꯥꯛꯄꯤ ꯑꯃꯗꯤ ꯃꯆꯦ ꯃꯈꯣꯏ ꯑꯅꯤꯗꯣ ꯍꯟꯈ꯭ꯔꯦ꯫ ꯅꯨꯄꯥ ꯃꯆꯥ ꯑꯗꯣ ꯃꯍꯥꯛꯅ ꯂꯩꯔꯤꯕ ꯆꯤꯡ ꯑꯗꯨꯒꯤ ꯆꯥꯎꯔꯕ ꯎꯒꯤ ꯎꯈꯣꯡ ꯑꯃꯗ ꯁꯪꯇꯞ ꯑꯃ ꯁꯥꯗꯨꯅ ꯂꯩꯍꯧꯔꯤ꯫ ꯃꯇꯧ ꯑꯁꯨꯝꯅ ꯅꯨꯡꯇꯤ ꯅꯨꯃꯤꯠ ꯈꯨꯗꯤꯡꯒꯤ ꯈꯨꯂꯥꯛꯄꯤ ꯑꯃꯗꯤ ꯃꯍꯥꯛꯀꯤ ꯃꯆꯥꯅꯨꯄꯤ ꯑꯗꯨꯅ ꯅꯨꯃꯤꯠ ꯈꯨꯗꯤꯡꯒꯤ ꯆꯥꯛꯀꯤ ꯆꯥꯛꯌꯣꯝ ꯄꯨꯔꯛꯂꯤ꯫ ꯑꯗꯨꯝꯅ ꯅꯨꯄꯥ ꯃꯆꯥ ꯑꯗꯣ ꯆꯥꯛꯀꯤ ꯆꯥꯛꯌꯣꯝ ꯑꯗꯨ ꯆꯥꯗꯨꯅ ꯃꯇꯝ ꯈꯔ ꯂꯦꯜꯂꯕꯗ ꯅꯣꯡꯃꯒꯤ ꯅꯨꯃꯤꯠꯅꯤ, ꯃꯍꯥꯛꯀꯤ ꯆꯥꯛꯀꯤ ꯆꯥꯛꯌꯣꯝ ꯑꯗꯣ ꯂꯩꯔꯝꯗ꯭ꯔꯦ꯫ ꯆꯥꯛꯀꯤ ꯆꯥꯛꯌꯣꯝ ꯑꯗꯨꯅ ꯂꯩꯔꯝꯗꯕ ꯑꯗꯨꯗ ꯅꯤꯄꯥ ꯃꯆꯥ ꯑꯗꯨꯅ, "ꯀꯅꯥꯅ ꯀꯝꯗꯧꯅ ꯑꯩꯒꯤ ꯆꯥꯛꯌꯣꯝ ꯑꯗꯨꯕꯨ ꯆꯥꯊꯣꯛꯂꯤꯕ ꯖꯥꯠꯅꯣ? ꯃꯤꯅ ꯆꯥꯔꯤꯕꯔꯥ, ꯂꯥꯏꯅ ꯆꯥꯔꯤꯕꯔꯥ?" ꯍꯥꯏꯗꯨꯅ ꯈꯟꯖꯥꯟꯅꯗꯨꯅ ꯂꯩꯔꯤ꯫ ꯃꯁꯤꯗꯒꯤꯗꯤ ꯀꯅꯥꯅ ꯆꯥꯔꯤꯕꯅꯣ ꯍꯥꯏꯕꯗꯨ ꯈꯪꯗꯣꯛꯂꯒꯦ ꯈꯜꯂꯗꯨꯅ ꯃꯍꯥꯛ ꯅꯣꯡꯃꯗꯤ ꯆꯥꯛꯀꯤ ꯆꯥꯛꯌꯣꯝ ꯑꯗꯣ ꯅꯤꯡꯊꯤꯅ ꯊꯅꯝꯂꯕ ꯃꯇꯨꯡꯗ ꯂꯨꯝꯂꯒ ꯂꯩꯈ꯭ꯔꯦ꯫ ꯃꯁꯤꯒꯤ ꯃꯇꯨꯡ ꯑꯁꯨꯝꯅ ꯅꯤꯄꯥ ꯃꯆꯥ ꯑꯗꯨꯅ ꯂꯨꯝꯂꯒ ꯂꯩꯔꯤꯉꯩ ꯆꯥꯎꯔꯕ ꯀ꯭ꯋꯥꯛ ꯑꯃ ꯂꯥꯛꯇꯨꯅ ꯃꯍꯥꯛꯀꯤ ꯆꯥꯛꯀꯤ ꯆꯥꯛꯌꯣꯝ ꯑꯗꯣ ꯆꯥꯊꯣꯛꯂꯝꯃꯤ꯫ ꯃꯗꯨ ꯎꯕꯗ ꯅꯤꯄꯥ ꯃꯆꯥ ꯑꯗꯨꯅ, "ꯅꯍꯥꯛ ꯑꯣꯏꯔꯦꯀꯣ, ꯈꯪꯒꯅꯤꯗꯣ ꯍꯌꯦꯡꯗꯤ"꯫ ꯑꯁꯨꯝꯅ ꯈꯜꯂꯗꯨꯅ ꯅꯤꯄꯥ ꯃꯆꯥ ꯑꯗꯨꯅ ꯀ꯭ꯋꯥꯛ ꯑꯗꯨꯕꯨ ꯐꯥꯅꯕꯒꯤꯗꯃꯛꯇ ꯂꯥꯡ ꯁꯦꯝꯈ꯭ꯔꯦ꯫ ꯑꯁꯨꯝꯅ ꯂꯥꯡ ꯁꯦꯝꯕ ꯂꯣꯏꯔꯕꯗ ꯃꯊꯪꯒꯤ ꯅꯨꯃꯤꯠꯇ ꯂꯥꯡ ꯑꯗꯣ ꯊꯥꯛꯇꯨꯅ ꯀ꯭ꯋꯥꯛ ꯑꯗꯨꯕꯨ ꯐꯥꯅꯅꯕ ꯍꯣꯠꯅꯈ꯭ꯔꯦ꯫ ꯃꯁꯤꯒꯤ ꯃꯇꯨꯡ ꯅꯤꯄꯥ ꯃꯆꯥ ꯑꯗꯨꯗꯤ ꯂꯨꯝꯂꯒ ꯂꯩꯈ꯭ꯔꯦ, ꯆꯥꯛꯀꯤ ꯆꯥꯛꯌꯣꯝ ꯑꯗꯣ ꯊꯅꯝꯂꯒ꯫ ꯃꯁꯤꯗꯒꯤꯗꯤ ꯆꯥꯎꯔꯕ ꯀ꯭ꯋꯥꯛ ꯑꯗꯣ ꯄꯥꯏꯊꯔꯛꯇꯨꯅ ꯆꯥꯛꯀꯤ ꯆꯥꯛꯌꯣꯝ ꯑꯗꯣ ꯆꯥꯒꯦ ꯍꯥꯏꯗꯨꯅ ꯍꯦꯛ ꯇꯧꯔꯛꯄꯗꯗꯤ, ꯅꯤꯄꯥ ꯃꯆꯥ ꯑꯗꯨꯅ ꯊꯥꯛꯂꯝꯕ ꯂꯥꯡ ꯑꯗꯨꯗ ꯊꯨꯔꯦꯗꯣ꯫ ꯃꯁꯤꯗꯒꯤꯗꯤ ꯀ꯭ꯋꯥꯛ ꯑꯗꯨꯅ, "ꯀꯅꯥ ꯀꯅꯥ ꯂꯩꯕꯒꯦ? ꯑꯩꯕꯨ ꯑꯃꯨꯛꯀ ꯊꯥꯗꯣꯛꯄꯤꯌꯨ, ꯑꯩꯕꯨ ꯑꯃꯨꯛꯀ ꯊꯥꯗꯣꯛꯄꯤꯌꯨ" ꯍꯥꯏꯗꯨꯅ ꯂꯦꯞꯄ ꯂꯩꯇꯅ ꯂꯥꯎꯔꯤ꯫ ꯃꯁꯤꯗꯒꯤꯗꯤ ꯅꯤꯄꯥ ꯃꯆꯥ ꯑꯗꯨꯅ ꯆꯪꯁꯤꯜꯂꯛꯇꯨꯅ, "ꯍꯥꯏ, ꯀꯔꯤꯒꯤꯅꯣ ꯅꯍꯥꯛꯅ ꯑꯩꯒꯤꯗꯃꯛꯇ ꯏꯃꯥꯒ ꯏꯆꯦꯒꯅ ꯇꯝꯕꯤꯔꯛꯄ ꯆꯥꯛꯀꯤ ꯆꯥꯛꯌꯣꯝ ꯑꯁꯦ ꯀꯔꯤꯒꯤ ꯅꯍꯥꯛꯅ ꯍꯨꯔꯥꯟꯗꯨꯅ ꯆꯥꯊꯣꯛꯂꯤꯕꯅꯣ? ꯅꯍꯥꯛꯅ ꯑꯗꯨꯝꯅ ꯆꯥꯊꯣꯛꯂꯕꯗꯤ ꯑꯩꯗꯤ ꯀꯔꯤ ꯆꯥꯗꯨꯅ ꯍꯤꯡꯒꯅꯤ?" ꯑꯁꯨꯝꯅ ꯍꯥꯏꯔꯛꯄꯗ ꯀ꯭ꯋꯥꯛ ꯑꯗꯨꯅ, "ꯍꯦ ꯅꯨꯄꯥ ꯃꯆꯥ, ꯅꯍꯥꯛꯅ ꯑꯩꯕꯨ ꯊꯥꯗꯣꯛꯄꯤꯌꯨ꯫ ꯑꯩꯒꯤ ꯌꯨꯝꯗ ꯄꯤꯛꯂꯤꯕ ꯏꯆꯥꯁꯤꯡ ꯂꯩꯍꯧꯔꯤꯕꯅꯤ꯫ ꯃꯔꯝ ꯑꯗꯨꯅ ꯁꯦ, ꯑꯩꯒꯤ ꯈꯨꯗꯥꯡꯗ ꯁꯤꯔꯤꯕ ꯁꯅꯥ ꯈꯨꯗꯣꯞ ꯌꯥꯏꯑꯣꯏꯕ ꯑꯁꯦ ꯅꯍꯥꯛꯅ ꯂꯧꯖꯔꯣ꯫ ꯃꯁꯤꯒꯤ ꯃꯄꯥꯟꯗꯒꯤ ꯅꯍꯥꯛꯅ ꯅꯤꯡꯊꯧ ꯑꯃꯒꯨꯝꯅ ꯄꯥꯟꯕ ꯉꯝꯒꯗꯧꯔꯤꯕꯅꯤ꯫" ꯑꯁꯨꯝꯅ ꯍꯥꯏꯔꯛꯄꯗ ꯅꯤꯄꯥ ꯃꯆꯥ ꯑꯗꯨꯅ "ꯐꯔꯦ, ꯐꯔꯦ" ꯍꯥꯏꯗꯨꯅ ꯀ꯭ꯋꯥꯛ ꯑꯗꯨꯕꯨ ꯊꯥꯗꯣꯛꯄꯤꯈ꯭ꯔꯦ꯫ ꯑꯗꯨꯒ ꯁꯅꯥ ꯈꯨꯗꯣꯞ ꯌꯥꯏꯑꯣꯏꯕ ꯑꯗꯨꯅ ꯃꯍꯥꯛꯀꯤ ꯌꯦꯠꯀꯤ ꯈꯨꯅꯤꯡꯊꯧꯗ ꯁꯤꯖꯤꯟꯈ꯭ꯔꯦ꯫ ꯃꯁꯤꯒꯤ ꯃꯇꯨꯡ ꯅꯤꯄꯥ ꯃꯆꯥ ꯑꯗꯨꯅ ꯀꯔꯤ ꯀꯔꯝ ꯇꯧꯔꯒ ꯑꯩꯕꯨ ꯅꯤꯡꯊꯧꯒꯨꯝꯅ ꯅꯨꯡꯉꯥꯏꯔꯛꯀꯗꯧꯔꯤꯕꯅꯣ ꯍꯥꯏꯗꯨꯅ ꯈꯜꯂꯒ ꯂꯩꯔꯤꯉꯩ, ꯃꯍꯥꯛꯀꯤ ꯃꯅꯥꯛꯇ ꯅꯨꯄꯥ ꯃꯆꯥ ꯑꯃ ꯌꯥꯝꯅ ꯇꯐꯤꯡ ꯇꯐꯤꯡꯅ ꯆꯦꯜꯂꯛꯂꯤ꯫ ꯅꯨꯄꯥ ꯃꯆꯥ ꯑꯗꯨꯅ ꯇꯐꯤꯡ ꯇꯐꯤꯡ ꯆꯦꯜꯂꯛꯄ ꯑꯗꯣ ꯉꯁꯥꯏꯒꯤ ꯈꯨꯂꯥꯛꯄꯒꯤ ꯃꯆꯥꯅꯨꯄꯥ ꯑꯗꯨꯅ ꯎꯔꯕꯗ ꯅꯤꯄꯥ ꯑꯗꯨꯕꯨ ꯀꯟꯕꯤꯔꯝꯃꯤ, "ꯀꯔꯤꯒꯤꯗꯃꯛꯇ ꯅꯍꯥꯛꯅ ꯇꯐꯤꯡ ꯇꯐꯤꯡ ꯆꯦꯜꯂꯛꯂꯤꯕꯅꯣ?" ꯍꯥꯏꯗꯨꯅ꯫ ꯃꯇꯝ ꯑꯗꯨꯗ ꯅꯤꯄꯥ ꯃꯆꯥ ꯑꯗꯨꯅ ꯃꯍꯥꯛꯀꯤ ꯃꯇꯨꯡꯗ ꯃꯤꯑꯣꯏ ꯈꯔꯅ ꯇꯥꯟꯅꯔꯛꯂꯤ꯫ ꯃꯤꯑꯣꯏꯁꯤꯡ ꯑꯗꯨꯅ ꯃꯍꯥꯛꯄꯨ ꯍꯥꯠꯈꯤꯕ ꯇꯥꯔꯦ ꯍꯥꯏꯗꯨꯅ ꯌꯥꯝꯅ ꯄꯥꯈꯠꯅ ꯇꯝꯂꯤ꯫ ꯋꯥꯐꯝ ꯑꯗꯨ ꯇꯥꯕꯗ ꯈꯨꯂꯥꯛꯄꯒꯤ ꯃꯆꯥꯅꯨꯄꯥ ꯑꯗꯨꯅ, "ꯑꯗꯨꯒꯤꯗꯃꯛꯇꯗꯤ ꯀꯔꯤꯃꯠꯇ ꯈꯜꯂꯨꯔꯒꯅꯨ, ꯑꯩꯅ ꯊꯣꯛꯄ ꯇꯧꯒꯦ, ꯅꯍꯥꯛ ꯇꯨꯃꯤꯟꯅ ꯂꯩꯌꯨ" ꯍꯥꯏꯔꯝꯂꯒ ꯃꯍꯥꯛꯀꯤ ꯁꯅꯥ ꯈꯨꯗꯣꯞ ꯌꯥꯏꯑꯣꯏꯕ ꯑꯗꯨꯗ ꯆꯥꯎꯔꯕ, ꯃꯥꯅ ꯍꯥꯏꯔꯤꯕ ꯃꯈꯩ ꯏꯟꯕ ꯀꯩꯖꯥꯎ ꯑꯃ ꯊꯣꯛꯂꯣ ꯍꯥꯏꯗꯨꯅ ꯍꯥꯏꯈꯤꯕꯗ ꯆꯥꯎꯔꯕ ꯀꯩꯖꯥꯎ ꯑꯃ ꯉꯪꯗꯨꯅ ꯊꯣꯔꯛꯂꯤ꯫ ꯃꯁꯤꯗꯒꯤꯗꯤ ꯈꯨꯂꯥꯛꯄꯒꯤ ꯃꯆꯥꯅꯨꯄꯥ ꯑꯗꯨꯅ ꯍꯧꯖꯤꯛ ꯃꯍꯥꯛꯀꯤ ꯃꯅꯥꯛꯇ ꯂꯩꯔꯤꯕ ꯃꯍꯥꯛꯀ ꯂꯦꯡꯒꯥ ꯑꯣꯏꯔꯕ ꯅꯨꯄꯥ ꯃꯆꯥ ꯑꯗꯨꯗ ꯇꯥꯟꯅꯔꯛꯂꯤꯕ, ꯃꯍꯥꯛꯄꯨ ꯍꯥꯠꯀꯅꯤ ꯍꯥꯏꯗꯨꯅ ꯇꯥꯟꯅꯔꯛꯂꯤꯕ ꯃꯤꯑꯣꯏꯁꯤꯡ ꯑꯗꯨꯕꯨ ꯂꯦꯝꯅꯃꯛ ꯍꯥꯠꯂꯨꯔꯣ ꯍꯥꯏꯗꯨꯅ ꯌꯥꯊꯪ ꯇꯧꯔꯛꯄꯗꯒꯤ ꯀꯩꯖꯥꯎ ꯑꯗꯣ ꯆꯠꯈ꯭ꯔꯦ꯫ ꯃꯇꯧ ꯑꯁꯨꯝꯅ ꯅꯤꯄꯥꯁꯤꯡ ꯑꯗꯨꯕꯨ ꯀꯩꯖꯥꯎ ꯀꯩꯔꯦꯜ ꯑꯗꯨꯅ ꯉꯝꯅꯃꯛ ꯃꯊ꯭ꯋꯥꯏ ꯂꯧꯈ꯭ꯔꯦ꯫ ꯃꯁꯤꯗꯒꯤꯗꯤ ꯈꯨꯂꯥꯛꯄꯒꯤ ꯃꯆꯥꯅꯨꯄꯥ ꯑꯗꯨꯒꯤ ꯃꯅꯥꯛꯇ ꯂꯩꯔꯤꯕ ꯅꯨꯄꯥ ꯃꯆꯥ ꯑꯗꯨꯅ ꯃꯍꯥꯛꯀꯤ ꯃꯊ꯭ꯋꯥꯏ ꯀꯟꯕꯤꯕꯒꯤꯗꯃꯛ ꯍꯥꯏꯅꯤꯡꯉꯥꯏ ꯂꯩꯇꯅ ꯊꯥꯒꯠꯂꯝꯃꯤ꯫ ꯃꯁꯤꯗꯒꯤꯗꯤ ꯃꯍꯥꯛꯀꯤ ꯃꯌꯨꯝꯗ ꯆꯠꯂꯨꯁꯤ ꯂꯥꯛꯎ ꯍꯥꯏꯗꯨꯅ ꯃꯍꯥꯛꯄꯨ, ꯍꯥꯏꯕꯗꯤ ꯈꯨꯂꯥꯛꯄꯒꯤ ꯃꯆꯥꯅꯨꯄꯥ ꯑꯗꯨꯕꯨ ꯄꯨꯗꯨꯅ ꯁꯅꯥ ꯀꯣꯅꯨꯡꯗ ꯂꯥꯛꯂꯤ꯫ ꯃꯇꯝ ꯑꯗꯨꯗ ꯈꯨꯂꯥꯛꯄꯒꯤ ꯃꯆꯥꯅꯨꯄꯥ ꯑꯗꯨꯅ ꯃꯍꯥꯛꯅ ꯀꯟꯕꯤꯔꯨꯔꯤꯕꯁꯦ ꯅꯤꯡꯊꯧꯒꯤ ꯔꯥꯖꯀꯨꯃꯥꯔꯅꯤ ꯍꯥꯏꯕ ꯈꯪꯂꯛꯄꯗ ꯃꯍꯥꯛ ꯄꯨꯡꯉꯛ ꯉꯛꯆꯔꯤ꯫ ꯃꯁꯤꯗꯒꯤꯗꯤ ꯔꯥꯖꯀꯨꯃꯥꯔ ꯑꯗꯨꯅ ꯃꯄꯥ ꯅꯤꯡꯊꯧꯗ ꯊꯣꯛꯈ꯭ꯔꯕ ꯊꯧꯗꯣꯛꯁꯤꯡ ꯑꯗꯣ ꯂꯣꯏꯅꯃꯛ ꯇꯝꯂꯤ꯫ ꯃꯁꯤꯗꯒꯤꯗꯤ ꯅꯤꯡꯊꯧ ꯑꯗꯨꯅ ꯍꯔꯥꯎꯃꯟꯈꯤꯕꯗꯨꯅ ꯃꯍꯥꯛꯀꯤ ꯃꯆꯥꯅꯨꯄꯥ ꯀꯟꯕꯤꯔꯛꯄꯒꯤꯗꯃꯛ ꯃꯍꯥꯛꯀꯤ ꯂꯩꯄꯥꯛ ꯑꯗꯨꯗꯒꯤ ꯈꯨꯡꯒꯪ 10 ꯃꯉꯣꯟꯗ ꯄꯤꯊꯣꯛꯇꯨꯅ ꯈꯨꯡꯒꯪ 10 ꯑꯗꯨꯒꯤ ꯅꯤꯡꯊꯧ ꯑꯣꯏꯅ ꯄꯥꯜꯍꯟꯈꯤ꯫ ꯃꯁꯤꯗꯒꯤꯗꯤ ꯈꯨꯂꯥꯛꯄꯒꯤ ꯃꯆꯥꯅꯨꯄꯥ ꯑꯗꯣ ꯃꯍꯥꯛꯅ ꯀꯟꯕꯤꯈꯤꯕ ꯃꯍꯥꯛꯀꯤ ꯃꯔꯨꯞ ꯔꯥꯖꯀꯨꯃꯥꯔ ꯑꯗꯨꯒ ꯅꯤꯡꯊꯧ ꯑꯣꯏꯗꯨꯅ ꯂꯩꯄꯥꯛ ꯂꯩꯄꯥꯛꯇ ꯅꯨꯡꯉꯥꯏ ꯌꯥꯏꯕꯤ ꯃꯔꯥꯡ ꯀꯥꯏꯅ ꯄꯥꯟꯈꯤ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫